ꯁꯤꯜꯂꯣ ꯁꯤꯜꯂꯣ ꯍꯥꯏꯕ ꯑꯩꯒꯤ ꯁꯤꯒꯤ ꯁ꯭ꯀꯣꯠ ꯐꯥꯔꯝ ꯅ꯭ꯌꯨꯇ꯭ꯔꯤꯁꯟ ꯊꯥꯕ ꯐ꯭ꯔꯤꯖꯅ ꯃꯔꯝ ꯑꯣꯏꯔꯒ ꯍꯥꯏꯔꯤꯕꯗꯨꯗꯤ ꯊꯧꯕꯥꯜꯗ ꯂꯩꯕ ꯄ꯭ꯔꯣ ꯄ꯭ꯔꯣꯇꯤꯟ ꯍꯕꯀꯤ ꯗꯥ ꯑꯜꯕꯥꯔꯠꯅ ꯑꯩꯒꯤ ꯁꯥꯟꯅꯕꯗ ꯍꯦꯛ ꯆꯪꯒꯗꯕ ꯁꯄ꯭ꯂꯤꯃꯦꯟ ꯈꯨꯗꯤꯡꯃꯛ ꯁ꯭ꯄꯣꯟꯁꯔ ꯇꯧꯕꯤꯒꯗꯧꯔꯤ ꯍꯥꯏꯔꯤꯕ ꯁꯄ꯭ꯂꯤꯃꯦꯟ ꯑꯁꯤ ꯃꯇꯝ ꯈꯔ ꯈꯛꯇꯒꯤ ꯅꯠꯇꯦ ꯑꯩꯅ ꯍꯦꯛ ꯁꯥꯟꯅꯔꯤꯕ ꯃꯇꯝ ꯈꯨꯗꯤꯡꯃꯛꯀꯤ ꯑꯣꯏꯅ ꯁꯄ꯭ꯂꯤꯃꯦꯟ ꯑꯁꯦ ꯁ꯭ꯄꯣꯟꯁꯔ ꯇꯧꯕꯤꯒꯗꯣꯏꯅꯤ ꯍꯥꯏꯔꯤꯕ ꯄ꯭ꯔꯣꯇꯤꯟꯁꯦ ꯑꯩꯅ ꯆꯍꯤꯃꯨꯛꯀꯤ ꯃꯃꯥꯡꯗꯒꯤ ꯂꯦꯞꯇꯅ ꯁꯤꯖꯤꯟꯅꯔꯛꯄꯁꯤꯗ ꯑꯩꯉꯣꯟꯗ ꯀꯥꯟꯅꯕ ꯑꯍꯣꯡꯕ ꯀꯌꯥ ꯑꯃ ꯐꯪꯈ꯭ꯔꯦ ꯑꯗꯨꯅ ꯉꯁꯤꯒꯤ ꯄ꯭ꯔꯣꯇꯤꯟ ꯁ꯭ꯀꯣꯠ ꯐꯥꯔꯝ ꯍꯥꯏꯔꯤꯕ ꯄ꯭ꯔꯣꯇꯤꯟꯁꯦ ꯑꯩꯉꯣꯟꯗꯗꯤ ꯌꯥꯝ ꯀꯥꯟꯅꯕ ꯑꯣꯏ ꯑꯗꯣ ꯑꯩꯗꯤ ꯁꯤ ꯑꯗꯨꯝ ꯁꯤꯖꯤꯟꯅꯔꯛꯑꯕꯅꯤꯅ ꯑꯩꯗꯤ ꯁꯤ ꯑꯗꯨꯝ ꯁꯤꯖꯤꯟꯅꯔꯅꯤ ꯑꯗꯒꯤ ꯊꯧꯕꯥꯜꯗ ꯂꯩꯕ ꯄ꯭ꯔꯣ ꯄ꯭ꯔꯣꯇꯤꯟ ꯍꯕꯀꯤ ꯗꯥ ꯑꯜꯕꯥꯔꯠꯅ ꯑꯁꯤꯒꯨꯝꯕ ꯁ꯭ꯄꯣꯟꯁꯔ ꯑꯃ ꯑꯩ ꯄꯨꯟꯁꯤꯗ ꯇꯧꯕꯤꯕꯁꯦ ꯌꯥꯝꯅ ꯅꯨꯡꯉꯥꯏꯕ ꯐꯣꯡꯗꯣꯛꯆꯔꯤ ꯗꯥ ꯑꯜꯕꯥꯔꯠꯁꯨ ꯃꯁꯤꯗꯒꯤ ꯍꯦꯟꯅ ꯍꯦꯟꯅ ꯇꯧꯕ ꯉꯝꯕ ꯑꯣꯏꯕꯤꯌꯣ ꯑꯩꯁꯨ ꯃꯁꯤ ꯆꯥꯔꯒ ꯑꯐꯕ ꯂꯝꯕꯤꯗ ꯍꯦꯟꯅ ꯍꯦꯟꯅ ꯆꯪꯕ ꯉꯝꯖꯒꯦ ꯑꯗꯨꯒ ꯍꯥꯏꯔꯤꯕꯁꯦ ꯄꯥꯝꯕꯤꯕ ꯃꯤꯑꯣꯏ ꯌꯥꯎꯔꯒꯗꯤ ꯐꯣꯟ ꯅꯝꯕꯔꯁꯨ ꯁꯤꯗ ꯊꯣꯛꯍꯜꯂꯝꯃꯒꯦ ꯑꯗꯨꯒ ꯃꯣꯏꯒꯤ ꯐꯦꯁꯕꯨꯛ ꯑꯃꯗꯤ ꯏꯟꯁꯇꯥꯒꯤ ꯄꯦꯖꯇꯨꯅ ꯑꯩꯒꯤ ꯀꯃꯦꯟꯇ ꯄꯤꯟ ꯇꯧꯔ ꯊꯝꯃꯝꯃꯒꯦ ꯑꯗꯨꯒ ꯑꯩꯒꯤ ꯁꯥꯏꯠꯇꯒꯤ ꯂꯥꯛꯄꯅꯦ ꯍꯥꯏ ꯇꯥꯔꯗꯤ ꯍꯦꯟꯅ ꯆꯥꯎꯕ ꯑꯣꯐꯔ ꯀꯌꯥ ꯑꯃꯁꯨ ꯐꯪꯕꯤꯒꯦ ꯁꯥꯗꯣ ꯍꯥꯟꯅ ꯁꯨꯃꯥꯏꯅ ꯇꯧꯔ ꯐꯨꯠꯇꯣꯛꯑꯦ ꯐꯨꯠꯄꯗꯣ ꯂꯣꯏꯔꯦ ꯑꯗꯨꯗꯒꯤꯗꯤ ꯃꯊꯪ ꯁꯨꯝ ꯃꯆꯪꯉꯩꯁꯦ ꯍꯥꯞꯆꯤꯜꯂꯅꯤꯀꯣ ꯑꯍꯥꯟꯕꯗ ꯇꯤꯜꯍꯧ ꯊꯨꯝꯒ ꯆꯅꯝꯒ ꯑꯁꯨꯕ ꯌꯥꯝ ꯃꯔꯨ ꯃꯔꯥꯡ ꯖꯤꯔꯥ ꯒꯔꯝ ꯃꯁꯂꯥ ꯃꯤꯔꯆ ꯄꯥꯎꯗꯔ ꯃꯆꯨ ꯃꯣꯔꯣꯛ ꯑꯁꯨꯕ ꯑꯣꯛꯇꯤ ꯊꯣꯡꯅꯤꯡꯕ ꯃꯑꯣꯡꯗ ꯊꯣꯡꯕꯗ ꯑꯗꯨꯝ ꯍꯥꯎꯕꯅꯤ ꯑꯗꯣ ꯁꯤꯗ ꯌꯥꯝ ꯊꯨꯅ ꯂꯣꯏꯁꯟꯕ ꯌꯥꯕ ꯑꯗꯨꯒ ꯑꯗꯨꯝ ꯍꯥꯎꯅꯁꯨ ꯆꯥꯕ ꯌꯥꯕ ꯃꯑꯣꯡꯅꯦꯕꯀꯣ ꯉꯁꯥꯏꯒꯤ ꯁꯥꯗꯣ 12-8 ꯐꯖꯅ ꯏꯁꯇ꯭ꯔꯦꯠꯇ ꯀꯥꯝꯊꯣꯛꯑꯦ ꯂꯩꯋꯥ ꯆꯅꯝ ꯐꯖꯕ ꯑꯃ ꯁꯥ ꯃꯔꯣꯏ ꯀꯥꯟꯁꯤꯗ ꯊꯨꯝꯗꯣ ꯊꯥꯛꯆꯤꯜꯍꯧꯔꯒꯦ ꯑꯗꯨꯝ ꯃꯁꯥꯁꯦ ꯃꯅꯨꯡ ꯆꯪꯅꯕ ꯃꯁꯛꯁꯤꯗꯤ ꯐꯖꯕ ꯍꯧꯔꯦ ꯏꯈꯨꯕ ꯃꯨꯛꯕꯥꯡꯅ ꯃꯌꯥꯝ ꯄꯨꯝꯅꯃꯛ ꯏꯀꯣꯅꯣꯅ ꯈꯨꯔꯨꯝꯖꯔꯤ ꯉꯁꯤꯗꯤ ꯄꯣꯛꯀ ꯂꯩꯋꯥꯒ ꯊꯣꯡꯕ ꯑꯣꯏꯅ ꯄꯨꯖꯔꯦ ꯆꯝꯐꯨꯠꯅꯦ ꯃꯤꯃꯤ ꯁꯤꯡꯖꯨꯅꯦ ꯀꯣꯠꯅꯕꯗꯤ ꯀꯣꯕꯤ ꯑꯗꯨꯗꯤ ꯃꯇꯝ ꯃꯥꯡꯍꯟꯗꯕꯤꯗ ꯆꯥꯕ ꯍꯧꯔꯒꯦ ꯊꯥꯎꯁꯤꯗꯤ ꯃꯩ ꯆꯠꯄꯤꯅꯤ ꯑꯩꯅ ꯍꯥꯞꯄ ꯊꯥꯎꯗꯤ ꯅꯠꯇꯦ ꯄꯥꯏꯕꯒ ꯌꯥꯗꯦ ꯃꯨꯟꯖꯜꯂꯦ
ꯃꯍꯤꯗꯤ ꯂꯣꯏ ꯂꯩꯔꯦ ꯈꯪꯉꯦ ꯁꯤ ꯃꯍꯤꯁꯦ ꯌꯥꯔꯅꯤ ꯊꯥꯎꯁꯤꯗꯤ ꯋꯥ ꯆꯝꯄ꯭ꯔꯥ ꯃꯍꯤꯗ ꯁꯨꯝꯖꯤꯜꯂꯗꯤ ꯍꯥꯎꯅꯤ ꯊꯥꯎꯁꯤꯗꯤ ꯍꯦꯟꯃꯜꯂꯦꯍꯦ ꯃꯍꯤ ꯅꯝꯅ ꯑꯇꯣꯞꯄ ꯆꯥ ꯄꯥꯝꯕꯁꯤꯡꯒꯤ ꯇꯥꯔꯦ ꯉꯁꯤꯗꯤ
맛이 다 이리 베라네. 아. 이런 랑시 비쉬. ꯑꯗꯨꯗꯤ ꯆꯥꯕꯁꯨ ꯂꯣꯏꯕꯅꯤ ꯃꯇꯥꯡ ꯌꯧꯁꯤꯟꯅꯕ ꯇꯧꯒꯦ ꯃꯊꯪ ꯚꯤꯗꯤꯑꯣꯗ ꯅꯨꯡꯉꯥꯏꯕ ꯑꯃ ꯄꯨꯔꯛꯑꯒꯦ